नुमित तासलक्पा असिदा नोंसा लानमीसिंग अदु मखोइने लैबदा साफगदबा मफम अमा येंगलदुना लैरम्मी नोंसागी लुचिंगबा पोइरै खोंबा लानमीसिंग अदुबो कोइसेन चेनदुना लैरम्मी मजाई बुंगो पोथाबीबा यारनी लानमीसिंग ने मजाई बुंगो गिदमक संग खनबा सेम साबा पुनमक लोइजरे लोइरब्रा अदुदि लाओ नुपी लानमीसिंग गी मनाक्ता चलगा मुक्ता येंगुसी फगनी मजाई बुंगो चलुसी ताब्रा नखोय मनी लाओ हे असुमना कंगलै ngakpa पोइरै खोंबा मदे लानमी अमा निगा लोइनना लाक्लदुना नुपी लानमीसिंग अदुगी मनाक्ता लेपलदुना कंगलै ngakpana खोंचचिबु कमदौरिगे नुंगाइरिबो नुपी लानमीसिंग होय मजाई बुंगो अखोइगिदी अहान बोइबनिना यामना नुंगाई अदुनिदना नुंगाइना अवाबा वखल अमता खंदना चटकदबनिको अदुगा करिगुम्बा नखोइना खोइगी हक्सांगदा नुंगाइतबा अनाबना चिंगबसिंग यारोक्लबसु अइंगोंदा नत्रगना नखोइगी अंगमसे मंगोंदा दुम खंगलुको होय खंगनजरगे मजाई बुंगो एहे अइदि ngasai मखैबु उरुदे नखोइदी नुपी ओइजरबसु संग खंगतपगा ओथोंदा बोइरमिने मजाई बुंगो इमालय मरेंबीना लोइना ताकपी तंबिरक्लबनिना अखोइ लोइना हैरे अइदि खंगु खंगुदेने अखोइ मासे ओथोंनाबु यामना हैरमि जानिने हैबनी मजाई बुंगो फरे फरे अदुदि नखोइ खरा थोलो अदुगा मयामना चाक इसिंग हौनबा तौरिबासे मसिदा किता मतेंग पांगुलो फगनी मजाई बुंगो अखोइ पांगजरुरगे हाय अदुगा मतेंग पांगमा संख्रगा नोंसा लानमीगी पाखंग सिंगामु मिची तेंगा कापनरकनिको इंजांगादु अमुक हंजिन थुम थाक्सनदना थुमजाउबी हौदना तोपकनिको नखोय हाय मदु तौगनुको तौरोई मजाई बुंगो अदुदि आई चलेको असी हायरमलगा पोइरै खोंबा मदे लानमी मखोय अमा अनि दुगा पुन्ना चटखिरमी लेहौरिबा नुपी लानमी खरा दो असुमना वारी सानरमी इता आइदी अखोइगी मजाई बुंगो अहलसे उन्थोकना रासि लेना फजख्रेदा आइदी मजाई बुंगो अहलसे हौसबना लोइरे इताना हाइरिबो वाफमदो कक्निंगाय अमत्ता याउदे अदो हंदकी मतांगसिदी मजाई बुंगो अहलसे सादा लांदा कयामुक साथीबगे हाइबदो उबा फंगबसु याना लैरी होइने मजाई बुंगो अहलनगा लानफमदा लानसुकनबदो अस रासि लेबा माइथोंनगा असाउबगी सक्तमगा लोइनना थांगा यानबदो मित्तबु संगसंग उरि एदी इस हो यारे बेमा नंग अमने कानदबदा वखल पंगसादा सागली कानदेसे हगोलो कना कनानो हौरगा साइंसांग थोंगिसे मतेंग अमता पांगसलुसिलाओ होय चलसी था सोमदना खागेंबा लेंबा तोमथिन मखोय अहुमदो नोंसा लानमी ओइरिबनिना हंदकी खोंचत असिदा यावरक्लमी मखोय अहुमदो ngसाइदगी मजाई बुंगो कंगलै ngakpana नुपी लानमी सिंगी मनाक्ता लाक्लमदुना वारी सारंबा मदे नुपी लानमी खरा सिना इरांग तौरिबसी येंगलदुना लैरम्मी अस ओथोगनी इरांग तौइदा नुपी मसा सिंगजे ताव मजाई बुंगो कंगलै ngakpadaga ngauriba हाइदुनिने मोइजे ताव तौद्रदि कैनो इता परमदि अखोइगी मजाई बुंगोना मखोइदा वारी साबदा नोकफेन ओपेका तौना साजिल्ले मदुददि अदु मसाना इरांग तौरक्पा हाइबसे पोप ताबनि नीता अदो अखोइगी मजाई बुंगो अहलसे नुपी थीबदी यारबनिता
ꯀꯔꯤꯒꯤꯅꯣ ꯃꯥꯅ ꯍꯧꯖꯤꯛ ꯐꯥꯎꯕꯗ ꯅꯨꯄꯤ ꯊꯤꯌꯨ ꯌꯥꯗ꯭ꯔꯤꯕꯁꯤꯕꯣ? ꯅꯠꯇꯦꯅꯦ, ꯃꯀꯣꯛ ꯑꯁꯤ ꯆꯥꯕꯖꯥꯠꯂꯣ ꯏꯇꯥꯎ? ꯍꯥꯏꯕꯗꯤ ꯁꯛꯇ ꯆꯨꯗ ꯀꯔꯤꯁꯨ ꯑꯋꯥꯠꯄ ꯑꯃꯠꯇ ꯂꯩꯕ ꯅꯠꯇꯦ ꯍꯥꯏ ꯋꯥꯅꯤꯗ ꯏꯇꯥꯎ. ꯑꯣ ꯑꯗꯨꯕꯨꯔꯣ ꯏꯇꯥꯎ, ꯃꯥꯒꯤ ꯃꯊꯝ ꯑꯣꯏꯅ ꯈꯣꯏꯗꯥꯖꯕ ꯂꯩꯔꯥꯡꯗꯣ ꯐꯪꯂꯝꯈꯤꯔꯣꯏ ꯑꯗꯨꯅꯅꯤꯅꯦ ꯏꯇꯥꯎ. ꯑꯣ ꯑꯗꯨꯕꯣꯕ ꯐꯪꯗ꯭ꯔꯦꯅ ꯁꯨꯝ ꯇꯧ ꯂꯩꯔꯗꯤ ꯍꯌꯦꯡ ꯐꯔꯛ ꯇꯥꯔꯣꯏꯗ꯭ꯔꯣ ꯏꯇꯥꯎ? ꯀꯃꯥꯏꯅꯅꯣ ꯐꯔꯛ ꯍꯥꯏꯕꯣ ꯏꯇꯥꯎ? ꯒ꯭ꯌꯥꯟ ꯇꯥꯈꯤꯗ꯭ꯔꯦꯍꯦ ꯅꯪꯁꯤꯗꯤ. ꯏꯇꯥꯎ, ꯃꯁꯥꯅ ꯍꯥꯟꯅꯤ, ꯍꯧꯖꯤꯛ ꯃꯤꯀꯤ ꯂꯩꯈꯤꯗꯕ ꯃꯇꯝꯅꯤ ꯏꯇꯥꯎ. ꯑꯗꯨꯅ ꯂꯥꯏꯕꯛ ꯊꯤꯕ ꯂꯥꯟꯐꯝ ꯑꯃꯗ ꯂꯩꯈꯤꯗꯕ ꯊꯣꯛꯂꯕꯗꯤ ꯃꯥꯡꯖꯔꯣꯏꯗ꯭ꯔꯣ ꯏꯇꯥꯎ? ꯅꯨꯄꯤ ꯊꯤꯖꯟꯗꯅ ꯃꯥꯒꯤ ꯃꯍꯨꯠ ꯃꯔꯦꯡ ꯁꯤꯜꯍꯧꯅꯕ ꯃꯆꯥꯅꯨꯄꯥ ꯑꯃ ꯀꯩ ꯑꯃ ꯊꯝꯖꯍꯧꯔꯗꯤ ꯐꯔꯣꯏꯗ꯭ꯔꯣ ꯏꯇꯥꯎ? ꯑꯗꯨꯃꯥꯏꯅ ꯊꯝꯂꯝꯂꯗꯤ ꯍꯌꯦꯡ ꯂꯩꯕꯥꯛ ꯃꯤꯌꯥꯝꯁꯤꯡꯁꯨ ꯋꯥꯈꯜ ꯆꯥꯎꯊꯣꯛꯅ ꯂꯩꯅꯤꯗꯅ. ꯏꯇꯥꯎ ꯇꯣꯝꯊꯤꯟꯅ ꯍꯥꯏꯔꯤꯕꯁꯤꯁꯨ ꯌꯥꯝꯅꯕꯨꯗꯤ ꯆꯨꯝꯃꯤ. ꯑꯗꯣ ꯑꯩꯈꯣꯏꯒꯤ ꯏꯇꯥꯎ ꯅꯤꯡꯊꯧꯒꯤ ꯃꯍꯨꯠ ꯃꯔꯦꯡ ꯁꯤꯜꯍꯧꯅꯕꯗꯤ ꯃꯆꯥ ꯏꯕꯨꯡꯉꯣ ꯌꯥꯏꯃꯁꯨ ꯂꯩꯔꯤꯕꯁꯤꯗꯤ ꯍꯌꯦꯡ ꯃꯥꯒꯤ ꯃꯆꯥꯁꯤꯡꯁꯨ ꯂꯩꯍꯧꯗꯧꯔꯤꯕ ꯑꯁꯤꯗꯤ ꯏꯇꯥꯎ. ꯃꯌꯥꯝꯅ ꯄꯥꯝꯅꯕꯗꯤ ꯃꯆꯥ ꯏꯕꯨꯡꯉꯣ ꯑꯍꯜꯅ ꯑꯣꯏꯔꯤꯗꯅ, ꯑꯗꯨꯒꯤꯅꯤ. ꯏꯇꯥꯎ ꯌꯥꯔꯦꯁꯦ, ꯑꯩꯈꯣꯏꯅ ꯑꯣꯏꯅ ꯋꯥꯕꯤꯔꯒ ꯂꯩꯔꯦ. ꯍꯧꯒꯠꯂꯁꯤ, ꯁꯪ ꯃꯅꯨꯡꯗ ꯑꯣꯏꯅ ꯆꯪꯉꯒ ꯄꯣꯊꯥꯔꯨꯔꯁꯦ. ꯆꯥꯛꯁꯨ ꯂꯥꯝꯕꯅ ꯂꯣꯏꯔꯦ ꯏꯇꯥꯎ. ꯑꯗꯨꯅ ꯐꯔꯦ, ꯆꯠꯂꯁꯦ. ꯉꯁꯤ ꯃꯩꯇ꯭ꯔꯄꯥꯛꯀꯤ ꯁꯅꯥ ꯀꯣꯅꯨꯡꯗ ꯌꯨꯝꯊꯪꯅꯕ ꯂꯩꯕꯥꯛ ꯇꯔꯨꯛꯀꯤ ꯅꯤꯡꯊꯧꯁꯤꯡ ꯊꯨꯡꯂꯔꯅꯤ. ꯃꯈꯣꯏꯁꯤꯡ ꯑꯗꯨꯕꯨ ꯑꯣꯛꯅꯅꯕ ꯂꯥꯟꯃꯤꯁꯤꯡꯅ ꯄꯨꯝꯅꯃꯛ ꯁꯦꯝ ꯁꯥꯕ ꯂꯣꯏꯔꯗꯨꯅ ꯅꯤꯡꯊꯧꯁꯤꯡ ꯑꯗꯨꯕꯨ ꯂꯥꯛꯄ ꯉꯥꯏꯔꯝꯃꯤ. ꯅꯤꯡꯊꯧ ꯊꯧꯉꯝꯕ ꯃꯈꯣꯏꯕꯨ ꯈꯧꯔꯥꯡ ꯆꯧꯊꯣꯏ, ꯀꯣꯅꯨꯡꯁꯤꯒꯤ ꯁꯅꯥꯊꯣꯡ ꯑꯆꯧꯕꯔꯣꯝꯗ ꯑꯇꯣꯞꯄ ꯂꯩꯕꯥꯛꯁꯤꯡꯒꯤ ꯅꯤꯡꯊꯧ ꯂꯥꯛꯄꯗ ꯑꯣꯛꯅꯅꯕ ꯂꯥꯟꯃꯤꯁꯤꯡ ꯂꯩꯍꯧꯔꯕꯣ? ꯍꯣꯏ ꯏꯅꯤꯡꯊꯧ, ꯑꯌꯥꯝꯕꯅꯗꯤ ꯂꯣꯏꯅ ꯂꯩꯅꯍꯧꯔꯦ. ꯅꯅꯥꯏ ꯏꯁꯥꯃꯛꯁꯨ ꯆꯠꯇꯨꯅ ꯌꯦꯡꯁꯤꯟꯖꯔꯨꯔꯕꯅꯤ. ꯑꯗꯨꯗꯤ ꯑꯩꯈꯣꯏꯁꯨ ꯊꯣꯛꯂꯒ ꯃꯤꯐꯝ ꯁꯪ ꯃꯅꯨꯡꯗ ꯉꯥꯏꯅꯕ ꯇꯧꯔꯁꯤ. ꯐꯒꯅꯤ ꯏꯅꯤꯡꯊꯧ, ꯃꯗꯨꯅ ꯐꯔꯅꯤ. ꯏꯅꯤꯡꯊꯧ, ꯃꯤꯐꯝ ꯁꯪ ꯃꯅꯨꯡꯗ ꯊꯣꯛꯄꯤꯔꯒ ꯉꯥꯏꯔꯒꯦ ꯍꯥꯏꯕ꯭ꯔꯣ? ꯉꯥꯏꯔꯒꯦ. ꯑꯩꯅ ꯍꯦꯛ ꯊꯣꯛꯂꯒ ꯉꯥꯏꯔꯨꯗꯕꯗ ꯅꯤꯡꯊꯧꯁꯤꯡꯗꯣ ꯍꯦꯛꯇ ꯋꯥꯔꯧꯈꯤꯗꯧꯔꯤꯕꯅꯤ. ꯑꯗꯨꯗꯤ ꯏꯅꯤꯡꯊꯧ ꯍꯥꯟꯅ ꯊꯣꯛꯄꯤꯔꯨꯔꯣ. ꯑꯩꯁꯨ ꯅꯆꯥꯅꯨꯄꯤꯒ ꯄꯨꯟꯅ ꯊꯣꯛꯆꯔꯛꯂꯒꯦ. ꯑꯁꯨꯝꯅ ꯊꯧꯉꯝꯕ ꯑꯃꯗꯤ ꯆꯥꯎꯊꯣꯏ ꯃꯈꯣꯏ ꯑꯅꯤꯗꯨ ꯃꯄꯥꯟꯅ ꯊꯣꯛꯈꯤꯔꯝꯃꯤ. ꯏꯕꯦꯝꯃ, ꯅꯪꯕꯨ ꯅꯐꯤꯗꯣ ꯈꯔ ꯐꯖꯕ ꯑꯍꯟꯕ ꯑꯝꯇꯗꯤ ꯍꯣꯡꯗꯣꯛꯁꯨ ꯀꯩꯗꯧꯒꯦ? ꯑꯗꯨꯃꯥꯏꯅ ꯑꯇꯣꯞꯄ ꯅꯤꯡꯊꯧꯁꯤꯡꯒꯤ ꯃꯥꯡꯗ ꯎꯠꯂꯗꯤ ꯐꯖꯔꯅꯤ. ꯃꯥ, ꯑꯩ ꯇꯜꯂꯦꯕ. ꯅꯤꯡꯊꯧꯁꯤꯡꯗꯨꯒꯤ ꯃꯆꯥꯅꯨꯄꯥꯁꯤꯡꯒ ꯑꯃꯨꯛ ꯌꯥꯎꯔꯛꯂꯝꯂꯕꯗꯤ ꯊꯃꯣꯏꯗ ꯀꯔꯟ ꯑꯃꯨꯛ ꯇꯥꯔꯛꯀꯅꯤꯕ. ꯑꯣꯟꯊꯣꯛꯄꯅꯤꯍꯦ ꯏꯕꯦꯝꯃ ꯅꯪꯁꯦ. ꯃꯆꯥꯅꯨꯄꯥꯁꯤꯡꯗꯣ ꯑꯃꯠꯇ ꯌꯥꯎꯔꯛꯂꯣꯏ. ꯃꯁꯥ ꯃꯁꯥꯒꯤ ꯂꯩꯕꯥꯛꯁꯤꯡ ꯉꯥꯛꯂꯒ ꯂꯣꯏꯅꯃꯛ ꯂꯩꯅꯔꯝꯒꯅꯤ. ꯍꯧꯖꯤꯛ ꯂꯥꯛꯀꯗꯧꯔꯤꯕꯁꯤꯗꯤ ꯅꯤꯡꯊꯧ ꯃꯁꯥ ꯃꯁꯥ, ꯃꯄꯥ ꯃꯄꯥꯁꯤꯡꯗꯣ ꯉꯥꯛꯇꯅꯤ. ꯑꯗꯨ ꯑꯣꯏꯔꯗꯤ ꯏꯃꯥ ꯍꯥꯟꯅ ꯊꯣꯛꯄꯤꯔꯝꯃꯣ. ꯅꯆꯥ ꯐꯤ ꯐꯖ ꯐꯖꯕ ꯑꯍꯟ ꯑꯍꯟꯕ ꯁꯦꯠ ꯏꯜꯂꯒ ꯂꯪꯇ꯭ꯔꯤꯛ ꯂꯪꯈꯩ ꯊꯣꯛꯆꯔꯛꯂꯒꯦ. ꯍꯣ, ꯑꯗꯨꯗꯤ ꯊꯣꯛꯂꯛꯑꯣꯀꯣ. ꯆꯥꯎꯊꯣꯏ, ꯑꯩꯈꯣꯏꯒꯤ ꯏꯄꯨ ꯃꯥꯏꯁꯧꯁꯤꯡ ꯑꯗꯨꯕꯨ ꯁꯅꯥ ꯀꯣꯅꯨꯡꯗ ꯂꯣꯏꯅ ꯌꯧꯅꯈ꯭ꯔꯕꯣ? ꯏꯅꯤꯡꯊꯧ, ꯏꯄꯨ ꯑꯃꯥꯏꯕ ꯄꯨꯔꯦꯝꯕꯅ ꯂꯨꯆꯤꯡꯂꯒ ꯉꯁꯥꯏꯅ ꯂꯣꯏꯅ ꯌꯧꯅꯔꯛꯈ꯭ꯔꯕꯅꯤ. ꯉꯟꯅ ꯌꯧꯔꯛꯂꯕꯗꯤ ꯌꯥꯝꯅ ꯐꯔꯦ. ꯑꯗꯨ ꯆꯥꯎꯊꯣꯏ, ꯑꯩ ꯃꯤꯐꯝ ꯁꯪ ꯃꯅꯨꯡꯗ ꯆꯪꯂꯝꯂꯒꯦ. ꯏꯄꯨ ꯑꯃꯥꯏꯕ ꯄꯨꯔꯦꯝꯕ ꯌꯥꯎꯅ ꯑꯃꯥꯏꯕ ꯃꯥꯏꯆꯧꯁꯤꯡ ꯑꯗꯣ ꯑꯩꯒꯤ ꯅꯥꯛꯇ ꯑꯃꯨꯛꯇ ꯀꯧꯁꯤꯜꯂꯣ. ꯐꯒꯅꯤ ꯏꯅꯤꯡꯊꯧ, ꯅꯅꯥꯏ ꯑꯩꯍꯥꯛ ꯀꯧꯁꯤꯟꯖꯔꯛꯂꯒꯦ. ꯑꯗꯨꯒ ꯐꯝꯅꯥꯏꯕ ꯑꯉꯝ ꯃꯊꯧꯁꯤꯡꯗꯤ ꯅꯪꯉꯣꯟꯗ ꯍꯪꯉꯛꯑꯒꯁꯨ ꯂꯩꯍꯜꯂꯝꯃꯨꯀꯣ. ꯐꯒꯅꯤ ꯏꯅꯤꯡꯊꯧ. ꯁꯣꯝꯗꯅ ꯃꯖꯥ ꯏꯕꯨꯡꯉꯣ ꯉꯥꯟꯕ ꯑꯗꯨ ꯐꯝꯅꯥꯏꯕ ꯑꯉꯝ ꯃꯊꯧꯁꯤꯡ ꯑꯃꯗꯤ ꯂꯥꯟꯃꯤ ꯃꯌꯥꯝꯁꯤꯡꯒ ꯄꯨꯟꯅ ꯑꯇꯣꯞꯄ ꯂꯩꯕꯥꯛꯀꯤ ꯅꯤꯡꯊꯧꯁꯤꯡ ꯑꯗꯨ ꯉꯥꯏꯃꯤꯟꯅꯗꯨꯅ ꯂꯩꯔꯝꯃꯤ.
Ipu Purimba, Moisibu, Lakadaba Kam Walizano, Handakti Kara, Timbadamata Winipo. Achumba ni nganba. Jahi ani ahonggi mamangda lakpadadi nganna loyna laknabe. Adubu handaki sahi asidi karadi tengkraba mal. Ado Ipu, Makoi Shindu Amuktadi, Pulapla Oini Koipo, Amamamtang Lakaduni Bakoipo. Amamamtang oyna laklabasu ngai batahabani ni nganba. Ipu, Iton Chauktui La Iye. Oh, chau thoi. Yare yare. Ipugi nakta lakpabu. Kari karamba paujil amuk sinaraklabagini. Ipu, aikoy ki ining thauna mifam sang manung aduda lengsinbira uwadana yathang takbira ida. Hoi. Ining thauda yoksinjaraklage haiduna paudambiro ko. Nganba, adudi ngahak leho ko. Napu mifam sang manung damukta changlukige. Pagani Ipu. Ay ginung siraba may jawsing. Ining tawgi yatang na may pamsang manungda yaw sila uwahay do nagkanghalay ito. Laknaro. Manungda sang lurasiko. Chau Thoi, Ipu mai sâu sing adubo, Kaurum labo. Hoy ining taw, kaujaram lay. Ipupure mana yoksinjaraklage haiduna takpira ito ining taw. Pare adudi. Nangsu, nasagi na thau, taujarur. Hagani ining taw. Ipu mai sâu sing ado, mifam sang manungda, changlakladuna, thaungambada ikai khumnaba utlami. Ining taw, nanay na po na sana kuya kada po niyamjarido. Nanay ako'y kaubibabu, kari karamba sanaya tang takpigada ba ining taw. Ipu, nasuna kaujabadi, atay karigi nasade. Ipu ga mikup amatang watana jage haina kaujabani. Takpisido ining taw, kari karamba matangi tanasi, hekta taw tabirodo. Ipu, ngasi lakadawriwa ningthawg tarok asida nasuna punchin magi wafam amakag hawdok jage haina khanjabani. Masibu akaiba oigedra ipu. Ining taw na takpiriba asi, laibak taruk asiga loinana aiko'y laibak asiga tharaga, laibak tared asibu punsinbagi wapam nini. Nanay na pugi wakalondasu, punsil hauba haiba sinapay haiduna kanjari. Aduna laibak taruk ining taw singda, ining taw na wapam madubo hawdok pada karisu akaiba laiti. Aduga ining taw madu yamna apaba kongtang amakaksuni. Ining taw gi wafam mado hawdok piyo. Matam yamna pay ako'y nasukhanjaydo. Ipu, nasuna punchin bagi wakhal khalak ibasi yamna koiraklabani. Maduda ningthawg tarok sina yarak loidra haina khanbadagi hawdokpasu hek ngamjadabani. Chumbani, yamna chumba wapam ni ining taw. Wapam madubo hawdok luba matamda, mako'y lagliba ning taw sing adugi marak adudagi yaning daba. Maray isang dana ba, mako'y amaani di adumak yaurak pa haiba simadi ining taw haung nasani dana. Ipu, yamna chumi. Ngasi aina hawdokkadaribasidasu mako'y ama anidi soidana yaurokani haiba nasu ainasu thajay. Ning taw sing adubo hausik pawa yaurak trini tawriba ase. Yaurak pa yaba matamdi oirabani se. Ipu, mako'y ni yaurok ningma matamda adumak yaurok sanada. Ado, aydi ikaw kaugthogre ipu. Nahan ipuna nungchup laibak lomda chatnabagidaba afaba numit ama yenglaga haibirakani haibado. Kari numitto aina khanbirageni ipu.
ꯏꯁꯦ ꯏꯅꯤꯡꯊꯧ ꯅꯄꯨꯁꯨ ꯉꯔꯥꯡ ꯅꯍꯥꯟ ꯁꯅꯥ ꯀꯣꯅꯨꯡꯗ ꯂꯥꯛꯇ꯭ꯔꯕꯅꯤꯅ ꯅꯨꯃꯤꯠ ꯑꯗꯣ ꯏꯅꯤꯡꯊꯧꯗ ꯍꯥꯏꯕ ꯉꯝꯖꯍꯧꯗ꯭ꯔꯦ ꯋꯥꯔꯧꯕꯤꯔꯣ ꯏꯅꯤꯡꯊꯧ ꯑꯗꯨꯕꯨ ꯅꯨꯃꯤꯠ ꯑꯗꯨꯕꯨꯗꯤ ꯂꯥꯛꯂꯤꯕ ꯀꯥꯂꯦꯟꯒꯤ 14ꯅꯤ ꯄꯥꯟꯕ ꯆꯩꯆꯠ 18 ꯑꯁꯤ ꯌꯥꯝꯅ ꯐꯩ ꯑꯗꯨꯅ ꯏꯅꯤꯡꯊꯧ ꯅꯨꯃꯤꯠ ꯑꯁꯤꯗ ꯑꯣꯏꯅ ꯈꯣꯡꯁꯥꯟꯕꯤꯔꯣꯗꯣ ꯌꯥꯝꯅ ꯅꯨꯡꯉꯥꯏꯖꯔꯦ ꯏꯄꯨ ꯑꯗꯨꯗꯤ ꯑꯩꯁꯨ ꯂꯥꯟꯃꯤꯁꯤꯡꯗ ꯂꯥꯟꯒꯤꯗꯃꯛ ꯈꯨꯠꯂꯥꯏ ꯍꯣꯔꯥꯏꯅꯕ ꯆꯠꯀꯗꯕ ꯅꯨꯃꯤꯠ ꯑꯁꯤꯕꯨ ꯈꯪꯍꯟꯖꯈ꯭ꯔꯒꯦ ꯏꯅꯤꯡꯊꯧ ꯍꯥꯟꯅꯅ ꯃꯥꯡꯖꯧꯅꯅ ꯃꯈꯣꯏꯗ ꯈꯪꯍꯟꯕ ꯍꯥꯏꯕ ꯑꯁꯤꯁꯨ ꯌꯥꯝꯅ ꯐꯔꯦ ꯏꯅꯤꯡꯊꯧ ꯁꯅꯥꯊꯣꯡꯂꯣꯝꯗ ꯁꯅꯥꯄꯥꯛ ꯂꯩꯕꯥꯛꯀꯤ ꯅꯤꯡꯊꯧ ꯀꯣꯏꯔꯦꯡ ꯑꯗꯣ ꯃꯥꯒꯤ ꯂꯥꯟꯃꯤꯁꯤꯡꯒ ꯂꯣꯏꯅꯅ ꯃꯩꯇ꯭ꯔꯄꯥꯛꯀꯤ ꯁꯅꯥ ꯀꯣꯅꯨꯡ ꯌꯧꯁꯤꯜꯂꯛꯂꯗꯨꯅ ꯃꯅꯨꯡꯗ ꯆꯪꯂꯛꯏ ꯑꯁꯨꯝꯅ ꯅꯤꯡꯊꯧ ꯀꯣꯏꯔꯦꯡꯅ ꯆꯪꯉꯛꯄ ꯑꯁꯤꯗ ꯊꯧꯉꯝꯕꯒꯤ ꯂꯥꯟꯃꯤ ꯃꯌꯥꯝꯁꯤꯡ ꯑꯗꯨꯅ ꯂꯥꯡꯒ꯭ꯔꯦꯟꯒ ꯊꯤꯜꯂꯗꯨꯅ ꯃꯈꯣꯏꯕꯨ ꯍꯔꯥꯎ ꯇꯌꯥꯝꯅ ꯑꯣꯛꯄꯤꯔꯝꯃꯤ ꯉꯥꯟꯕ ꯅꯤꯡꯊꯧ ꯀꯣꯏꯔꯦꯡꯒꯤ ꯃꯅꯥꯛꯇ ꯆꯪꯁꯤꯜꯂꯒ ꯍꯔꯥꯎꯅ ꯀꯧꯖꯔꯝꯃꯤ ꯈꯨꯔꯨꯝꯖꯔꯤ ꯏꯅꯤꯡꯊꯧ ꯍꯣꯏꯕꯨ ꯂꯥꯛꯄ ꯉꯁꯥꯏꯗꯒꯤ ꯉꯥꯏꯗꯨꯅ ꯂꯩꯖꯔꯝꯂꯤꯕꯅꯤ ꯍꯩꯃ ꯃꯁꯥ ꯏꯕꯨꯡꯉꯣ ꯌꯥꯏꯃ ꯉꯥꯟꯕ ꯅꯠꯇ꯭ꯔꯣ ꯅꯍꯥꯛꯇꯤ ꯑꯣꯟꯊꯣꯛꯅꯕꯨ ꯆꯥꯎꯔꯩ ꯀꯟꯅ ꯁꯔꯦꯞ ꯐꯥꯕ ꯃꯈꯩ ꯋꯥꯡꯂꯝꯂꯦꯗꯅ ꯏꯅꯤꯡꯊꯧ ꯅꯍꯥꯟ ꯃꯈꯩ ꯎꯗꯕꯒꯤ ꯑꯗꯨꯝꯅ ꯎꯕꯤꯕ ꯑꯣꯏꯔꯝꯒꯅꯤꯗ ꯑꯗꯨꯝꯅ ꯅꯠꯇꯦ ꯑꯗꯣ ꯑꯇꯣꯞꯄ ꯂꯩꯄꯥꯛꯀꯤ ꯅꯤꯡꯊꯧꯁꯤꯡꯗꯤ ꯀꯅꯥꯗꯤ ꯌꯧꯅꯔꯛꯈ꯭ꯔꯒꯦ ꯀꯅꯥꯝꯇ ꯌꯧꯅꯔꯛꯇ꯭ꯔꯤꯗ ꯏꯅꯤꯡꯊꯧꯅ ꯑꯍꯥꯟꯕꯅꯦ ꯌꯧꯔꯛꯂꯤꯕꯁꯦ ꯑꯩꯅꯗꯤ ꯊꯦꯡꯉꯦ ꯈꯟꯅ ꯂꯥꯛꯂꯒ ꯃꯈꯣꯏ ꯑꯇꯩꯗꯤ ꯀꯅꯥꯃꯠꯇ ꯃꯤꯐꯝ ꯆꯪ ꯑꯁꯤꯗ ꯌꯧꯔꯛꯂꯝꯗ꯭ꯔꯤꯕ ꯑꯣꯏꯔꯦ ꯑꯗꯣ ꯏꯅꯤꯡꯊꯧ ꯏꯐꯝ ꯁꯪ ꯃꯅꯨꯡꯗ ꯍꯥꯟꯅ ꯆꯪꯅꯕ ꯇꯧꯔꯁꯦ ꯑꯩꯈꯣꯏ ꯄꯥꯕꯅ ꯉꯁꯥꯏꯗꯒꯤ ꯏꯅꯤꯡꯊꯧ ꯍꯣꯏꯕꯨ ꯉꯥꯏꯗꯨꯅ ꯂꯩꯔꯕꯅꯤ ꯊꯧꯉꯝꯕ ꯁꯅꯥꯄꯥꯛ ꯂꯩꯕꯥꯛꯀꯤ ꯅꯤꯡꯊꯧ ꯀꯣꯏꯔꯦꯡ ꯑꯃꯗꯤ ꯂꯥꯡꯖꯤꯡ ꯄꯣꯔꯦꯜ ꯊꯣꯏꯍꯦꯟꯕ ꯃꯈꯣꯏ ꯑꯅꯤ ꯆꯪꯂꯛꯂꯤꯕ ꯑꯗꯨ ꯇꯔꯥꯝꯅ ꯑꯣꯛꯄꯤꯔꯦ ꯂꯦꯡꯁꯤꯟꯕꯤꯔꯧꯗꯣ ꯏꯇꯥꯎ ꯅꯤꯡꯊꯧ ꯏꯇꯥꯎ ꯅꯤꯡꯊꯧꯅ ꯍꯥꯟꯅ ꯌꯧꯕꯤꯔꯛꯄ ꯑꯁꯦ ꯌꯥꯝꯅ ꯅꯨꯡꯉꯥꯏꯖꯔꯦ ꯀꯔꯝ ꯄꯥꯟꯕꯤꯔꯤ ꯅꯨꯡꯉꯥꯏꯅ ꯄꯥꯜꯂꯤꯕ ꯅꯠꯇ꯭ꯔ ꯏꯇꯥꯎ ꯏꯇꯥꯎꯅ ꯑꯁꯨꯝꯅ ꯉꯥꯏꯕꯤꯔꯝꯕꯁꯦ ꯅꯇꯥꯎ ꯑꯩꯍꯥꯛꯁꯨ ꯌꯥꯝꯅ ꯅꯨꯡꯉꯥꯏꯖꯩ ꯑꯩꯍꯥꯛꯁꯨ ꯑꯩꯒꯤ ꯂꯩꯕꯥꯛ ꯑꯗꯨꯗ ꯃꯄꯨꯛ ꯃꯔꯥ ꯇꯞꯅ ꯅꯨꯡꯉꯥꯏꯅ ꯄꯥꯟꯖꯔꯤ ꯏꯇꯥꯎ ꯑꯗꯨꯗꯤ ꯅꯇꯥꯎꯅ ꯊꯥꯖꯔꯤꯕ ꯅꯤꯡꯊꯧꯁꯤꯡꯒꯤ ꯐꯝꯕꯥꯜ ꯑꯁꯤꯗ ꯂꯦꯡꯁꯤꯟꯕꯤꯔꯛꯂꯣꯗꯣ ꯑꯗꯨꯒ ꯂꯥꯡꯖꯤꯡ ꯄꯨꯔꯦꯜ ꯑꯉꯝꯕ ꯅꯍꯥꯛꯁꯨ ꯑꯩꯅ ꯅꯥꯀꯜꯗ ꯊꯥꯗꯨꯅ ꯊꯝꯂꯤꯕ ꯐꯝꯕꯥꯜ ꯑꯁꯤꯗ ꯂꯦꯡꯁꯤꯜꯂꯁꯤꯗꯣ ꯍꯣꯏ ꯏꯅꯤꯡꯊꯧ ꯅꯅꯥ ꯂꯦꯡꯁꯤꯟꯖꯔꯛꯂꯒꯦ ꯑꯗꯨꯕꯨ ꯉꯥꯏꯍꯥꯛꯇꯪꯗꯤ ꯑꯩꯈꯣꯏꯒꯤ ꯏꯅꯤꯡꯊꯧ ꯃꯍꯥꯛꯀꯤ ꯅꯥꯀꯜ ꯑꯁꯤꯗ ꯂꯦꯞꯆꯈꯤꯒꯦ ꯍꯣꯏ ꯑꯉꯝꯕꯒꯤ ꯑꯄꯥꯝꯕ ꯑꯅꯤꯡꯕ ꯑꯗꯣ ꯇꯧꯕꯤꯔꯣ ꯑꯁꯨꯝꯅ ꯉꯥꯏꯍꯥꯛꯀꯤ ꯃꯇꯨꯡ ꯑꯇꯣꯞꯄ ꯂꯩꯕꯥꯛꯀꯤ ꯅꯤꯡꯊꯧ 5 ꯑꯗꯨꯁꯨ ꯃꯩꯇ꯭ꯔꯄꯥꯛꯀꯤ ꯁꯅꯥ ꯀꯣꯅꯨꯡ ꯌꯧꯔꯛꯂꯗꯨꯅ ꯃꯤꯐꯝ ꯁꯪ ꯃꯅꯨꯡꯗ ꯃꯥꯒꯤ ꯂꯥꯡꯖꯤꯡ ꯄꯨꯔꯦꯜ ꯑꯃꯃꯝꯒ ꯆꯪꯅꯔꯛꯂꯗꯨꯅ ꯐꯝꯅꯔꯝꯃꯤ ꯍꯧꯖꯤꯛꯇꯤ ꯏꯇꯥꯎ ꯅꯤꯡꯊꯧꯁꯤꯡ ꯃꯌꯥꯝ ꯄꯨꯟꯅ ꯁꯨꯔꯕꯅꯤꯅ ꯂꯂꯣꯟ ꯂꯤꯇꯤꯛꯀꯤ ꯃꯇꯥꯡꯗ ꯉꯥꯏꯍꯥꯛ ꯍꯥꯟꯅꯅ ꯋꯥꯈꯟꯅꯔꯁꯤ ꯑꯗꯨꯒ ꯑꯩꯍꯥꯛꯅ ꯁꯤꯟꯖ ꯂꯥꯡꯖꯗꯨꯅ ꯊꯝꯖꯔꯤꯕ ꯀꯥꯁꯤꯡ ꯑꯁꯤꯗ ꯑꯃꯨꯛ ꯉꯥꯏꯍꯥꯛ ꯄꯣꯊꯥꯅꯕ ꯂꯩꯁꯦꯝ ꯂꯝꯒꯤ ꯅꯤꯡꯊꯧ ꯀꯦꯡꯕ ꯏꯅꯤꯡꯊꯧ ꯑꯩꯈꯣꯏꯕꯨ ꯑꯁꯨꯝꯅ
ꯍꯔꯥꯎꯇ ꯌꯥꯝꯅ ꯑꯣꯛꯄꯤꯔꯝꯕ ꯑꯁꯤ ꯄꯨꯛꯅꯤꯡꯗ ꯌꯥꯝꯅ ꯑꯄꯦꯟꯕ ꯄꯣꯛꯆꯩꯗꯣ. ꯀꯥꯏꯗꯦꯗ ꯏꯅꯤꯡꯊꯧ ꯍꯣꯏꯅ ꯊꯦꯡꯂꯕꯁꯨ ꯊꯦꯡꯅ ꯑꯩꯒꯤ ꯁꯅꯥ ꯀꯣꯅꯨꯡꯁꯤꯗ ꯌꯧꯁꯤꯟꯕꯤꯔꯛꯄ ꯑꯁꯦ ꯑꯩꯍꯥꯛꯀꯤꯁꯨ ꯌꯥꯝꯅ ꯂꯥꯏꯕꯛ ꯐꯕꯅꯤ. ꯑꯗꯣ ꯏꯇꯥꯎ ꯅꯤꯡꯊꯧ, ꯏꯇꯥꯎ ꯀꯣꯏꯔꯦ, ꯏꯇꯥꯎ ꯍꯣꯏꯒꯤ ꯁꯅꯥꯄꯥꯛ ꯂꯩꯕꯥꯛꯇ ꯃꯇꯦꯟ ꯐꯧ ꯍꯥꯏꯅ ꯈꯪꯅꯕ ꯑꯐꯕ ꯃꯈꯜꯒꯤ ꯑꯍꯥꯎꯕ ꯐꯧ ꯑꯃ ꯐꯪꯉꯤ ꯍꯥꯏꯅ ꯇꯥꯖꯩꯗꯣ. ꯃꯗꯨꯒꯤ ꯐꯧ ꯑꯗꯨꯕꯨ ꯂꯩꯔꯕꯗꯤ ꯅꯣꯡꯖꯨ ꯊꯥꯅ ꯂꯥꯛꯇ꯭ꯔꯤꯀꯥꯟꯁꯤꯗ ꯃꯔꯨꯃꯣꯟ 500ꯃꯨꯛ ꯈꯛꯇ ꯍꯥꯟꯅꯅ ꯂꯧꯖꯕ ꯌꯥꯒꯗ꯭ꯔꯥ ꯏꯇꯥꯎ? ꯃꯇꯦꯟ ꯐꯧ ꯍꯥꯏꯕ ꯏꯇꯥꯎ? ꯃꯗꯨꯒꯤ ꯐꯧ ꯃꯔꯨ ꯑꯗꯨꯗꯤ ꯂꯩꯔꯝꯒꯗꯕ ꯃꯥꯟꯗ꯭ꯔꯦꯅꯦ ꯏꯇꯥꯎ. ꯃꯔꯝꯗꯤ ꯃꯇꯦꯟ ꯐꯧ ꯑꯁꯤ ꯆꯥꯛ ꯌꯥꯝꯅ ꯍꯥꯎꯕ ꯃꯔꯝꯅ ꯑꯩꯈꯣꯏꯒꯤ ꯂꯩꯄꯥꯛꯀꯤ ꯂꯧꯃꯤꯁꯤꯡ ꯑꯃꯗꯤ ꯌꯨꯝꯊꯪꯅꯕ ꯏꯇꯥꯎ ꯅꯤꯡꯊꯧꯁꯤꯡꯅ ꯃꯥꯒꯤ ꯂꯩꯕꯥꯛꯇ ꯊꯥꯅꯅꯕ ꯍꯥꯏꯗꯅ ꯂꯣꯏꯅ ꯂꯧꯅꯈ꯭ꯔꯦꯅꯦ ꯏꯇꯥꯎ. ꯑꯩꯁ, ꯑꯩꯅ ꯌꯥꯍꯧ ꯏꯊꯦꯡ ꯊꯦꯡꯍꯧꯔꯦꯗꯅ ꯇꯧꯔꯤꯁꯤꯗꯤ. ꯏꯇꯥꯎ ꯅꯤꯡꯊꯧꯅ ꯌꯥꯕꯤꯔꯗꯤ ꯃꯣꯟ 500ꯗꯨ ꯐꯥꯗ꯭ꯔꯕꯁꯨ ꯑꯔꯩꯕ ꯈꯔꯗꯪ ꯑꯣꯏꯔꯕꯁꯨ ꯑꯃꯨꯛꯇꯗꯤ ꯄꯤꯕꯤꯅꯕ ꯁꯤꯟꯕꯤꯌꯨꯕ. ꯍꯣꯏ ꯏꯇꯥꯎ. ꯑꯩ ꯏꯇꯥꯎꯒꯤ ꯁꯅꯥ ꯀꯣꯅꯨꯡ ꯑꯁꯤꯗꯒꯤ ꯍꯦꯛ ꯍꯜꯋꯥꯏꯈꯤꯕꯒ ꯄꯥꯎ ꯑꯗꯨꯕꯨ ꯈꯪꯍꯟꯖꯔꯛꯂꯒꯦ. ꯑꯁꯨꯝꯅ ꯃꯈꯣꯏ ꯅꯤꯡꯊꯧ 8 ꯑꯁꯤ ꯂꯂꯣꯟ ꯏꯇꯤꯛꯀꯤ ꯃꯇꯥꯡꯗ ꯃꯥꯒꯤ ꯂꯩꯕꯥꯛꯇ ꯐꯪꯅꯕ ꯄꯣꯠꯊꯣꯛꯁꯤꯡ ꯍꯥꯟꯅꯗꯒꯤ ꯍꯦꯟꯅ ꯊꯥꯗꯣꯛ ꯊꯥꯖꯤꯟ ꯇꯧꯅꯕꯒꯤ ꯋꯥꯔꯤ ꯁꯥꯅꯔꯕ ꯃꯇꯨꯡ ꯃꯤꯐꯝ ꯃꯆꯥ ꯑꯗꯨꯕꯨ ꯂꯣꯏꯁꯤꯜꯂꯝꯃꯤ. ꯑꯗꯨꯒ ꯅꯤꯡꯊꯧ ꯊꯧꯉꯝꯕꯅ ꯃꯍꯥꯛꯀꯤ ꯁꯅꯥ ꯀꯣꯅꯨꯡꯗ ꯊꯨꯡꯂꯔꯤꯕ ꯅꯤꯡꯊꯧ 6 ꯑꯗꯨꯒꯤ ꯀꯥ ꯑꯃꯃꯝꯗ ꯆꯪꯍꯜꯂꯗꯨꯅ ꯄꯣꯊꯥꯍꯜꯂꯝꯃꯤ. ꯂꯥꯟꯃꯤꯁꯤꯡ, ꯑꯩꯈꯣꯏ ꯍꯧꯖꯤꯛ ꯅꯣꯡꯄꯣꯛ ꯂꯩꯄꯥꯛ ꯌꯧꯁꯤꯜꯂꯛꯂꯦ. ꯑꯗꯨꯅ ꯌꯥꯡꯒꯣꯏ ꯁꯒꯣꯜꯁꯤꯡ ꯑꯁꯤ ꯇꯞꯅ ꯊꯧꯔꯒ ꯆꯪꯁꯤꯜꯂꯁꯤ. ꯑꯗꯨꯒ ꯏꯁꯥꯒꯤ ꯈꯨꯠꯁꯨ ꯊꯥꯡꯁꯥꯡꯁꯤꯡ ꯑꯗꯣ ꯁꯠꯅꯅꯕ ꯁꯦꯝ ꯁꯥꯗꯨꯅ ꯂꯩꯒꯗꯕꯅꯤꯀꯣ. ꯃꯆꯥ ꯏꯕꯨꯡꯉꯣ, ꯑꯩꯈꯣꯏꯁꯤꯕꯨ ꯃꯣꯡꯌꯥꯎ ꯂꯩꯕꯥꯛꯁꯤꯒꯤ ꯁꯅꯥ ꯀꯣꯅꯨꯡ ꯑꯗꯨꯃꯛ ꯆꯪꯁꯤꯜꯂꯗ꯭ꯔꯥ? ꯃꯗꯨꯃꯗꯤ ꯆꯪꯁꯤꯜꯂꯔꯣꯏꯗ ꯑꯉꯝꯕ. ꯑꯩꯈꯣꯏꯅ ꯆꯪꯁꯤꯜꯂꯨꯕ ꯍꯥꯏꯕꯁꯦ ꯈꯨꯗꯣꯡ ꯌꯥꯝꯅ ꯊꯤꯅꯤꯡꯉꯥꯏꯅꯤ. ꯑꯗꯨꯗꯤ ꯃꯆꯥ ꯏꯕꯨꯡꯉꯣ, ꯂꯥꯂꯣꯡꯁꯤ ꯀꯔꯝ ꯄꯥꯡꯊꯣꯛꯄꯤꯒꯗꯕꯅꯣ ꯌꯥꯔꯗꯤ ꯅꯅꯥ ꯑꯩꯈꯣꯏꯗꯁꯨ ꯈꯪꯍꯟꯕꯤꯌꯨꯗꯣ. ꯑꯉꯝꯕ, ꯂꯥꯂꯣꯡꯁꯤ ꯃꯁꯤꯅꯤ. ꯍꯧꯖꯤꯛ ꯑꯩꯈꯣꯏ ꯈꯔ ꯆꯪꯁꯤꯜꯂꯅꯤ. ꯑꯗꯨꯒ ꯃꯐꯝ ꯆꯥꯕ ꯑꯃ ꯌꯦꯡꯂꯒ ꯑꯩꯈꯣꯏ ꯄꯨꯟꯅ ꯂꯩꯔꯗꯕꯅꯤ. ꯃꯗꯨꯒꯤ ꯃꯇꯨꯡ ꯇꯥꯕꯗꯤ ꯆꯦꯕꯥꯎ ꯑꯃ ꯁꯅꯥ ꯀꯣꯅꯨꯡꯗ ꯍꯥꯟꯅ ꯌꯧꯍꯜꯂꯨꯔꯅꯤ. ꯃꯆꯥ ꯏꯕꯨꯡꯉꯣ, ꯃꯃꯥꯡꯗ ꯑꯩꯈꯣꯏꯒꯤ ꯂꯥꯡꯖꯤꯡ ꯄꯨꯔꯦꯜ ꯑꯉꯝꯕ ꯑꯃ ꯑꯁꯤꯒꯨꯝ ꯂꯩꯄꯣꯠ ꯊꯧꯕ ꯆꯠꯄꯗ ꯅꯣꯡꯃ ꯅꯤꯅꯤ ꯉꯥꯏꯍꯜꯂꯒ ꯂꯥꯡꯖꯤꯡ ꯄꯨꯔꯦꯜ ꯌꯥꯎꯅ ꯂꯥꯟꯃꯤ 1000ꯃꯨꯛ ꯄꯨꯂꯞ ꯍꯥꯠꯈꯤꯕꯒꯤ ꯊꯧꯗꯣꯛ ꯑꯗꯨ ꯑꯩꯈꯣꯏꯗ ꯑꯃꯨꯛ ꯇꯥꯗꯅ ꯇꯣꯛꯂꯣꯏꯗ꯭ꯔꯥ? ꯑꯉꯝꯕ, ꯅꯍꯥꯛꯀꯤ ꯋꯥꯔꯤꯁꯤꯁꯨ ꯅꯨꯡꯉꯥꯏꯔꯤꯅꯦ ꯍꯥ. ꯃꯃꯥꯡꯗ ꯃꯗꯨꯒꯤ ꯊꯧꯗꯣꯛ ꯈꯨꯗꯣꯡꯊꯤꯕ ꯑꯗꯨꯕꯨ ꯇꯥꯈ꯭ꯔꯦ ꯍꯥꯏꯔꯗꯨꯅ ꯑꯩꯈꯣꯏꯗ ꯑꯃꯨꯛ ꯍꯦꯛꯇ ꯇꯥꯒꯅꯤ ꯍꯥꯏꯕ ꯂꯩꯇꯦ. ꯁꯦ ꯑꯉꯝꯕ, ꯑꯩ ꯂꯩꯔꯤꯁꯤꯗꯤ. ꯃꯆꯥ ꯏꯕꯨꯡꯉꯣ, ꯅꯅꯥꯏꯁꯨ ꯀꯥ ꯍꯦꯟꯅ ꯈꯟꯕꯕꯨꯗꯤ ꯅꯠꯇꯦꯗ. ꯀꯥꯟꯅꯗꯦ ꯑꯉꯝꯕ. ꯃꯐꯝ ꯆꯥꯕ ꯑꯃ ꯌꯦꯡꯂꯁꯤ. ꯑꯗꯨꯒ ꯆꯦꯄꯥꯎ ꯊꯥꯔꯕ ꯃꯇꯨꯡꯗ ꯃꯈꯣꯏꯒꯤ ꯄꯥꯎꯈꯨꯝ ꯑꯗꯣ ꯌꯦꯡꯂꯁꯤ. ꯄꯥꯎꯈꯨꯝ ꯑꯗꯨꯒꯤ ꯃꯇꯨꯡ ꯏꯟꯅ ꯊꯕꯛ ꯄꯥꯏꯈꯠꯂꯁꯤ. ꯍꯣꯏ ꯃꯆꯥ ꯏꯕꯨꯡꯉꯣ, ꯑꯗꯨꯝꯅ ꯇꯧꯔꯁꯤ. ꯅꯅꯥꯏ ꯑꯩꯈꯣꯏꯁꯨ ꯌꯥꯖꯔꯦ. ꯑꯁꯨꯝꯅ ꯃꯖꯥ ꯏꯕꯨꯡꯉꯣ ꯀꯪꯂꯩ ꯉꯥꯛꯄ ꯑꯃꯗꯤ ꯅꯣꯡꯁꯥ ꯂꯥꯟꯃꯤꯁꯤꯡ, ꯅꯨꯄꯤ ꯂꯥꯟꯃꯤ ꯃꯈꯣꯏꯁꯤꯡ ꯑꯗꯨ ꯃꯐꯝ ꯆꯥꯕ ꯑꯃ ꯌꯦꯡꯂꯒ ꯄꯨꯟꯅ ꯂꯩꯔꯝꯃꯤ. ꯂꯥꯟꯃꯤꯁꯤꯡ, ꯍꯧꯖꯤꯛ ꯑꯩꯈꯣꯏ ꯂꯥꯟꯁꯪ ꯆꯥꯕ ꯌꯥꯗ꯭ꯔꯤꯀꯣ. ꯅꯁꯥꯒꯤ ꯈꯨꯠꯁꯨ ꯊꯥꯡꯃꯦꯟ ꯄꯥꯏꯅꯅ ꯃꯤꯀꯨꯞ ꯅꯥꯍꯨꯝꯁꯤꯡꯅ ꯂꯩꯅꯒꯗꯕꯅꯤ. ꯅꯣꯡꯁꯥꯒꯤ ꯂꯨꯆꯤꯡꯕ ꯑꯉꯝꯕ,
ꯂꯥꯟꯃꯤ ꯇꯔꯥ ꯑꯩꯒꯤ ꯅꯥꯛꯇ ꯂꯥꯛꯎ ꯍꯥꯏꯔꯝꯃꯨ. ꯃꯆꯥ ꯏꯕꯨꯡꯉꯣ, ꯀꯔꯤ ꯀꯔꯝꯕ ꯇꯥꯛꯄꯤꯒꯗꯕꯅꯣ? ꯍꯧꯖꯤꯛ ꯂꯥꯟꯃꯤ ꯇꯔꯥꯒ ꯂꯣꯏꯅꯅ ꯃꯁꯤꯒꯤ ꯋꯥꯔꯣꯜ ꯌꯥꯎꯕ ꯐꯤ ꯃꯀꯣꯜ ꯑꯁꯦ ꯄꯤꯔꯨ ꯆꯠꯂꯣ ꯍꯥꯏ. ꯑꯗꯨꯒ ꯃꯣꯡꯌꯥꯎ ꯂꯩꯕꯥꯛ ꯑꯁꯤꯒꯤ ꯅꯤꯡꯊꯧ ꯃꯍꯥꯛꯀꯤ ꯋꯥꯔꯣꯜ ꯇꯥꯔꯕ ꯃꯇꯨꯡ ꯑꯁꯥꯎꯕꯒꯤ ꯁꯛꯇꯝ ꯀꯔꯤꯃꯠꯇ ꯎꯠꯂꯝꯕ ꯇꯧꯗ ꯊꯨꯅꯃꯛ ꯁꯅꯥ ꯀꯣꯅꯨꯡ ꯊꯥꯗꯣꯛꯂꯒ ꯊꯣꯛꯂꯛꯀꯗꯕꯅꯤ. ꯐꯒꯅꯤ ꯃꯆꯥ ꯏꯕꯨꯡꯉꯣ, ꯅꯅꯥꯏ ꯆꯠꯆꯔꯨꯈꯤꯒꯦ. ꯂꯥꯟꯃꯤꯁꯤꯡ, ꯈꯣꯡꯁꯥꯜꯂꯁꯤ. ꯅꯁꯥ ꯅꯁꯥꯒꯤ ꯌꯥꯡꯒꯣꯏ ꯁꯒꯣꯜ ꯇꯣꯡꯈꯠꯅꯔꯣ. ꯃꯣꯡꯌꯥꯎ ꯂꯩꯕꯥꯛꯀꯤ ꯁꯅꯥꯊꯣꯡ ꯌꯧꯔꯛꯂꯦ. ꯅꯣꯡꯁꯥꯒꯤ ꯂꯨꯆꯤꯡꯕ ꯄꯣꯏꯔꯩ ꯈꯣꯝꯕ ꯌꯥꯡꯒꯣꯏ ꯁꯒꯣꯜ ꯊꯛꯇꯒꯤ ꯁꯅꯥꯊꯣꯡ ꯃꯊꯛꯇ ꯂꯩꯔꯤꯕ ꯂꯥꯟꯃꯤ ꯑꯅꯤꯗꯨꯗ ꯌꯦꯡꯈꯠꯂꯗꯨꯅ, ꯑꯩꯈꯣꯏ ꯃꯩꯇ꯭ꯔꯄꯥꯛ ꯂꯩꯕꯥꯛꯀꯤ ꯂꯥꯟꯃꯤꯁꯤꯡꯅꯤ. ꯅꯈꯣꯏꯒꯤ ꯅꯤꯡꯊꯧꯗ ꯋꯥꯔꯣꯜ ꯌꯥꯎꯕ ꯐꯤ ꯃꯀꯣꯜ ꯑꯁꯤꯕꯨ ꯄꯤꯕ ꯑꯩꯈꯣꯏ ꯂꯥꯛꯂꯤꯕꯅꯤ. ꯌꯥꯔꯒꯗꯤ ꯑꯃꯨꯛꯇ ꯆꯪꯖꯒꯦ. ꯑꯣ, ꯑꯗꯨꯗꯤ ꯉꯥꯏꯍꯥꯛ ꯉꯥꯏꯕꯤꯈꯣꯀꯣ. ꯏꯅꯤꯡꯊꯧꯗꯒꯤ ꯑꯌꯥꯕ ꯑꯃꯨꯛꯇ ꯂꯧꯖꯔꯨꯈꯤꯒꯦ. ꯑꯁꯤ ꯍꯥꯏꯔꯒ ꯂꯥꯟꯃꯤ ꯑꯃ ꯆꯪꯈꯤꯔꯝꯃꯤ. ꯅꯤꯡꯊꯧꯗꯒꯤ ꯑꯌꯥꯕ ꯂꯧꯔꯨꯔꯗꯨꯅ ꯂꯥꯟꯃꯤꯗꯨ ꯁꯅꯥꯊꯣꯡ ꯑꯆꯧꯕꯔꯣꯝꯗ ꯑꯃꯨꯛ ꯂꯥꯛꯂꯝꯃꯤ. ꯑꯗꯨꯒ ꯊꯣꯡꯖꯥꯎ ꯑꯗꯨꯕꯨ ꯍꯥꯡꯗꯣꯛꯂꯗꯨꯅ ꯅꯣꯡꯁꯥ ꯂꯥꯟꯃꯤꯁꯤꯡ ꯑꯗꯨꯕꯨ ꯆꯪꯍꯜꯂꯛꯂꯝꯃꯤ. ꯀꯔꯤ ꯋꯥꯔꯣꯜꯅꯣꯅꯦ ꯑꯩꯒꯤ ꯅꯥꯛꯇ ꯄꯤꯕ ꯂꯥꯛꯏ ꯍꯥꯏꯔꯤꯕꯣ? ꯀꯔꯤ ꯋꯥꯔꯣꯜꯅꯣ ꯀꯥꯏꯅ? ꯃꯁꯤꯒꯤ ꯅꯤꯡꯊꯧꯁꯤ ꯃꯤꯗꯤ ꯐꯖꯅ ꯎꯁꯤꯠꯇꯦ. ꯍꯣꯏꯅꯦ ꯏꯇꯥꯎ, ꯆꯩꯗꯤ ꯐꯖꯅ ꯅꯤꯔꯦꯅ ꯃꯥꯁꯦ. ꯑꯩꯈꯣꯏꯅ ꯂꯥꯛꯏꯁꯤꯒꯤ ꯃꯔꯝꯒ ꯈꯪꯖꯤꯟꯅꯗꯕꯤꯒ ꯇꯧꯔꯤꯅ ꯃꯁꯦ. ꯃꯃꯥꯏ ꯑꯄꯪꯕ ꯑꯁꯤꯗ ꯀꯟꯅ ꯊꯥꯖꯤꯜꯂꯁꯤꯔꯣ ꯏꯇꯥꯎ? ꯑꯗꯨꯕꯨꯗꯤ ꯏꯇꯥꯎ, ꯃꯥ ꯍꯧꯖꯤꯛ ꯂꯣꯏꯄꯣꯠꯀ ꯄꯤꯊꯣꯔꯛꯇ꯭ꯔꯗꯤ ꯗꯁꯥ ꯇꯥꯗꯣꯏꯅꯤꯗꯅ. ꯏꯅꯤꯡꯊꯧ, ꯋꯥꯔꯣꯜꯁꯤꯗ ꯂꯩꯖꯔꯦ. ꯃꯁꯤ ꯂꯧꯕꯤꯔꯒ ꯑꯃꯨꯛꯇ ꯄꯥꯕꯤꯌꯨꯗꯣ ꯏꯅꯤꯡꯊꯧ. ꯁꯤꯔꯥ? ꯑꯩ ꯃꯩꯇ꯭ꯔꯄꯥꯛꯀꯤ ꯅꯤꯡꯊꯧ ꯊꯧꯉꯝꯕꯅꯤ. ꯑꯩꯅ ꯅꯅꯥꯛꯇ ꯅꯣꯡꯁꯥ ꯂꯥꯟꯃꯤꯁꯤꯡ ꯊꯥꯈꯤꯕ ꯑꯗꯨ ꯅꯈꯣꯏꯒꯤ ꯅꯣꯡꯄꯣꯛ ꯂꯩꯕꯥꯛ ꯃꯉꯥꯅ ꯆꯍꯤ ꯈꯨꯗꯤꯡꯒꯤ ꯑꯩꯈꯣꯏꯒꯤ ꯂꯩꯕꯥꯛꯇ ꯂꯣꯏꯄꯣꯠ ꯀꯥꯔꯛꯄ ꯑꯗꯨ ꯍꯟꯗꯛ ꯆꯍꯤꯁꯤꯒꯤ ꯑꯣꯏꯅ ꯃꯇꯝ ꯆꯥꯅ ꯀꯥꯔꯛꯇꯕꯒꯤꯗꯃꯛ ꯂꯧꯕ ꯂꯥꯛꯂꯤꯕꯅꯤ. ꯑꯗꯨꯅ ꯅꯈꯣꯏ ꯃꯇꯝ ꯑꯃꯒꯤ ꯊꯧꯗꯣꯛꯁꯤꯡ ꯑꯗꯨ ꯑꯃꯨꯛ ꯅꯧꯍꯧꯅꯅ ꯍꯟꯅ ꯊꯣꯛꯍꯟꯅꯤꯡꯗ꯭ꯔꯕꯗꯤ ꯑꯩꯒꯤ ꯅꯣꯡꯁꯥ ꯂꯥꯟꯃꯤꯁꯤꯡ ꯑꯗꯨꯗ ꯆꯍꯤꯒꯤ ꯂꯣꯏꯄꯣꯠꯁꯤꯡ ꯑꯗꯨ ꯄꯤꯔꯛꯎ. ꯅꯣꯡꯁꯥꯒꯤ ꯂꯨꯆꯤꯡꯕ ꯑꯉꯝꯕ, ꯌꯥꯔꯒꯗꯤ ꯂꯩꯄꯣꯠ ꯑꯁꯦ ꯍꯌꯦꯡ ꯅꯨꯃꯤꯗꯥꯡ ꯋꯥꯏꯔꯝ ꯑꯣꯏꯅ ꯄꯤꯖꯔꯒꯦ. ꯀꯔꯤ ꯍꯥꯏ? ꯑꯗꯨꯅ ꯍꯌꯦꯡ ꯐꯥꯎꯕꯗꯪꯗꯤ ꯉꯥꯏꯕꯤꯔꯣꯅꯦ ꯑꯉꯝꯕ. ꯍꯣꯏ ꯏꯅꯤꯡꯊꯧ, ꯃꯗꯨꯗ ꯁꯣꯏꯗꯅ ꯄꯤꯕꯤꯔꯣ. ꯑꯗꯨꯗꯤ ꯑꯩꯈꯣꯏ ꯑꯃꯨꯛ ꯊꯣꯛꯆꯔꯨꯈꯤꯒꯦ. ꯊꯣꯛꯄꯤꯔꯣ, ꯊꯣꯛꯄꯤꯔꯣ ꯑꯉꯝꯕ. ꯁꯅꯥꯊꯣꯡ ꯃꯊꯛꯇ ꯃꯊꯧ ꯇꯧꯗꯨꯅ ꯂꯩꯔꯤꯕ ꯂꯥꯟꯃꯤ ꯑꯅꯤ ꯑꯗꯨꯅ ꯅꯣꯡꯁꯥ ꯂꯥꯟꯃꯤꯁꯤꯡꯅ ꯌꯥꯡꯒꯣꯏ ꯁꯒꯣꯜ ꯌꯥꯡꯅ ꯊꯧꯔꯒ ꯆꯠꯈꯤꯕ ꯑꯗꯨ ꯌꯦꯡꯂꯒ, ꯃꯈꯣꯏꯅ ꯌꯥꯡꯒꯣꯏ ꯁꯒꯣꯜꯁꯤꯡꯕꯨ ꯌꯥꯡꯅ ꯊꯧꯔꯒ ꯆꯠꯈ꯭ꯔꯤꯕ ꯑꯁꯤꯕꯨ
이닝ꯊꯧꯅ ꯀꯔꯤꯕꯨ ꯍꯥꯏꯔꯛꯂꯕꯖꯥꯠꯅꯣꯅꯦ? ꯑꯩꯅ ꯁꯨꯝ ꯈꯟꯕꯗꯗꯤ ꯏꯇꯥꯎ ꯃꯩꯇ꯭ꯔꯄꯥꯛꯇ ꯑꯩꯈꯣꯏꯒꯤ ꯅꯣꯡꯄꯣꯛ ꯂꯩꯄꯥꯛꯁꯤꯡꯅ ꯆꯍꯤ ꯈꯨꯗꯤꯡꯒꯤ ꯑꯗꯨꯝ ꯂꯣꯏꯄꯣꯠ ꯀꯥꯕꯅꯦ. ꯑꯗꯨꯗ ꯍꯟꯗꯛꯀꯤ ꯆꯍꯤ ꯑꯁꯤꯃꯒꯗꯤ ꯀꯥꯗ꯭ꯔꯤꯕꯅꯤ. ꯃꯗꯨꯒꯤꯗꯃꯛ ꯊꯧꯕ ꯂꯥꯛꯄ ꯃꯥꯜꯂꯤꯅꯦ ꯏꯇꯥꯎ. ꯑꯗꯨ ꯑꯣꯏꯔꯅꯤ ꯁꯣꯏꯗ꯭ꯔꯦ. ꯑꯉꯝꯕ, ꯍꯧꯖꯤꯛꯀꯤ ꯅꯤꯡꯊꯧꯗꯨ ꯋꯥꯉꯥꯡꯗꯤ ꯍꯥꯏꯐꯦꯠ ꯍꯥꯎꯇꯦꯅꯦ ꯑꯉꯝꯕ. ꯃꯥꯒꯤ ꯋꯥꯉꯥꯡꯗꯨ ꯁꯦꯀꯠꯇ꯭ꯔꯣ ꯑꯉꯝꯕ? ꯅꯠꯇꯦꯕ, ꯂꯥꯛꯏꯕꯒꯤ ꯃꯔꯝꯒꯁꯦ ꯈꯪꯁꯤꯟꯅꯗꯕ ꯁꯥꯔꯤꯕ ꯃꯥꯅ. ꯃꯣꯏꯒꯤ ꯅꯣꯡꯄꯣꯛ ꯂꯩꯕꯥꯛꯁꯤꯡꯒꯤ ꯅꯤꯡꯊꯧꯁꯤꯡ ꯑꯁꯦ ꯁꯛꯇꯤ ꯍꯥꯏꯐꯦꯠ ꯂꯣꯏꯅ ꯇꯥꯈꯠꯄꯅꯤ. ꯑꯗꯨꯒ ꯃꯤꯁꯨ ꯌꯥꯝꯅ ꯎꯁꯤꯠꯇꯕꯅꯤ. ꯑꯗꯨꯅ ꯍꯟꯗꯛ ꯆꯍꯤꯒꯤ ꯂꯣꯏꯄꯣꯠ ꯊꯤꯜꯂꯛꯇ꯭ꯔꯤꯕꯅꯤꯅꯦ. ꯑꯉꯝꯕ, ꯑꯩꯒꯤ ꯋꯥꯈꯜꯁꯦ ꯑꯉꯝꯕ, ꯀꯜꯂꯤꯕ ꯃꯉꯛ ꯑꯁꯦ ꯑꯃꯨꯛꯇꯪꯗꯤ ꯅꯅꯥꯏ ꯑꯩꯍꯥꯛꯀꯤ ꯈꯨꯠꯅ ꯊꯨꯗꯦꯛꯅꯤꯡꯈ꯭ꯔꯦꯗ. ꯃꯗꯨꯒꯤꯁꯨ ꯃꯇꯝ ꯂꯥꯛꯈꯤꯅꯤ, ꯋꯥꯔꯨꯅꯨ. ꯑꯉꯝꯕ, ꯅꯈꯣꯏ ꯍꯜꯋꯥꯏꯔꯦ? ꯍꯣꯏ, ꯃꯖꯥ ꯏꯕꯨꯡꯉꯣ. ꯅꯅꯥꯏ ꯑꯩꯈꯣꯏ ꯑꯃꯨꯛ ꯍꯜꯋꯥꯏꯖꯔꯦ. ꯅꯤꯡꯊꯧ ꯑꯗꯨꯅꯗꯤ ꯀꯔꯤꯗꯤ ꯍꯥꯏꯔꯛꯂꯕ? ꯃꯖꯥ ꯏꯕꯨꯡꯉꯣ, ꯍꯌꯦꯡꯒꯤ ꯅꯨꯃꯤꯗꯥꯡ ꯋꯥꯏꯔꯝ ꯑꯗꯨꯗ ꯄꯤꯖꯔꯛꯂꯒꯦ ꯍꯥꯏꯅ ꯇꯥꯛꯄꯤꯔꯛꯏꯗꯣ.